Madairem Chakpalamlang Amaivi Mangjumbi Phairoi Mangda Chamlo Laron Ngaiting Yai Chingau Fahap Nana Yerum Kangkinna Taret Sendi Marai Noinu Thumdi Kakupna Singsing Laga Yomna Komlen Mangjang Kie Yoivu Khayoiron Tangja Samfavidi Kamnung Mathongjinda Chakpalamlang Amaivi Mangjumbina Yoivu Khujeng Hangchi Paina Pauhangle Chingulaigi Laipau Laurava Tungda Amaivina Haidei Nongyai Kuma Ningtho Adon Punsibo Namom Khayoi Renbidi Mahusagi Punsi Loiduna Sibanate Turonavagi Yekni Yang TV Sarauda Mina Hatuna Lawaida Tareng Yot Yotchaina Yeshinduna Hatpani Aduna Chinpan Kathokpa Ngamdabani Chakpalamlang Amaivigi Chingulai Pau Taravamatung Mamomgi Lawaida Yungsiliva Yotchaidu Lautoktuna Thamhauraga Mamomgi Asiba Hakchangdu Lairon Chanki Lainamvigi Mamita Uramba Singdu Ukidre Wari Singbul Anisi Tavdata Mipai Hore Kongnang Makhongda Leptuna Leivi Amaivi Mangonda Amuk Yengi Lainambina Samjin Sajinba Wari Liraga Aingonda Kihan Kangange Honaganu Amaividuna Manglam Chatta Thokipu Waribu Amaibi Aina Kariki Samjin Sajinduna Ligani Lamket Lamhaibi Nangumpi Amana Amaibi Amabu Singnaduna Wangu Ibe Magi Laipot Senpotpu Malem Lady Tahanbadi Natik Nate Haizerola Lale Haiduna Anam Athosu Koktok Samtukula Natraba Awa from the Tajagani Lainambina Leporo Dwaida Nawalode Kanadano Nangi Pojildo Piruso Aidi Nangi Minainate Nangatau have a tabakta Aidi Kedodiba Awavani Magi Mato Napalgi Mayaidu Pak Hande Ngaksa Udumak Take to the lake Magi Napal to Dek Lagikan Amai Vidu Kunang Makongda Lepam Vadaki Magi Manakta Nanguru Matagum Prap Changsilak Laga Makori Charamdu Tap Long Meli Hoi my Hivan and Hode Lainambi Yam Laina Lakchana Met Kivana Hali Nasaidagi Tauriva Singsi Taivangi Todokti Amatanate Manglangi Togdo Ngaktani Mang Amagi Manungda Mang Ama Mang Livani Hojikti Mahak Ahingduda Manglaknari Masa Pumba Miyoyamana Supai Faisin Kivadona Magi Masadu Lingam Sangamdre Khangna Masadu Niknik Launa Chinwan Thakha Fajintuna Khangna Bale Mama Apokfi Tanava Kauge Sungamda Masadu Afa Punavaga Luina Kivana Kontok Amata Tamva Ngamdare Ona Thoina Khangli Masadu Khajikta Fauva Lingam Sangamde Lainambi Nunglondadi Konjel Tokna Kanna Lauri Palem Ima Pokpe Nachaba Muktadi Kanbio Komlen Manglan Chada Manglaknare Namombo Muktadi Hodok Piu Kedoge Amai Viduna Nangilon Pairavani Laireng Pajilabani Kanano Nangna Kauning Bako Nang Busu Haloi Natwaina Misu Lokiroi Asumna Nangbu Matam Leva Kibikta Inaduna Legani Nangonda Yetkani Yetlipakai Benjabani Aigi Asi Hiram Laga Amai Visina Sitha Noi Lainambi Masadu Humang Pungchot Lawai Koireldu Ifafa Samlang Facingdu Lainamvi Kangwada Puva Tangvungam Drava Awaba Ama Havidu Oi Amai Visina Magi Kauri Charamsi Yamna Kanna Metsili Madi Adumak Makong Makut Amadi Masadu Lingam Sangamdana Longna Famungduda Yata Dunale Ngasigi Ahing Sida Kanana Mabu Tumba Hodok Pigani Kaluvada Awava Ama Haibidu Oi Pivam Sida Asumak Ona Toina Kangduna Levagi Pangal Taunadu Leitre Loina Mankivadona Dawi Lainamvi Fivamna Yaraktavada Machinda Soli Palim Ima Ibema Wangutam Palai Dembi Namum Oivi Aibu Amuktadi Kanbiu Kaitopage Asumna Hek Haifaga Amai Vidu Manki Tumlambadagi Mikap Toglai Lainambi Masama Upumba Lengbu Otpa Ngamlai Puk Launa Hugalaga Fami Humang Kang Thoi Siramnida Aingasia Kangu Takta Unsilo Mamni Ngasagi Amai Bilai Sabiduna Aibu Hanava Taurang Topoiko Mane Ngonda Samjile Lai Tajile Aibu Mana Ngasai Kara Chinta Paudana Kivagidamak Aingonda Kulang Laman Singlibani Kangloi Drama Aingonda Lai Tajin Bagi Masamdu Kudang Yelga Poige Kangni Vahingdi Kun Lekai Miyama Mangda Kumai Toge Mabu Ikai Pige Kangoi Drado
ꯆꯝꯅ ꯋꯥꯈꯜ ꯈꯟꯕ ꯍꯩꯇꯕꯤ ꯂꯩꯅꯝꯕꯤ ꯑꯍꯤꯡꯁꯤꯗ ꯑꯔꯥꯟꯕ ꯋꯥꯈꯜꯅ ꯂꯝꯖꯤꯡ ꯑꯣꯏꯈ꯭ꯔꯦ ꯃꯁꯥꯅ ꯁꯦꯟꯄꯣꯠ ꯂꯥꯏꯄꯣꯠ ꯃꯥꯂꯦꯝ ꯂꯩꯗ ꯊꯥꯗꯔꯨꯕꯒꯤ ꯆꯩꯊꯦꯡꯅꯤ ꯍꯥꯏꯕ ꯀꯥꯎꯕ ꯃꯈꯩ ꯊꯝꯕꯥꯜꯅ ꯃꯉꯣꯟꯗ ꯂꯥꯏ ꯊꯥꯖꯤꯜꯂꯤꯕꯅꯤ ꯍꯥꯏꯗꯨꯅ ꯆꯞ ꯌꯨꯡꯅ ꯂꯩ ꯃꯁꯤꯗ ꯃꯁꯥꯒꯤ ꯃꯔꯥꯜ ꯀꯨꯞꯁꯤꯟꯅꯕ ꯍꯣꯠꯅꯕꯗ ꯊꯝꯕꯥꯜꯗ ꯃꯔꯥꯜ ꯁꯤꯔꯤ ꯂꯩꯅꯝꯕꯤꯅ ꯑꯁꯨꯛ ꯁꯥꯡꯂꯕ ꯆꯍꯤ ꯀꯌꯥ ꯑꯩꯅ ꯂꯩꯔꯛꯄꯁꯦ ꯅꯣꯡꯃꯇ ꯑꯍꯤꯡ ꯃꯪꯂꯥꯛꯅꯗꯦ ꯑꯗꯨꯕꯨ ꯉꯁꯤ ꯃꯥꯒ ꯆꯤꯟꯗ ꯄꯥꯎꯗꯥꯅꯔꯨꯕꯒꯤ ꯅꯨꯃꯤꯠꯁꯤꯗ ꯑꯩꯉꯣꯟꯗ ꯂꯥꯏꯒ ꯊꯥꯖꯤꯜꯂꯛꯑꯒ ꯉꯝꯂꯤꯕꯁꯤꯅꯗꯤ ꯇꯥ ꯃꯥꯂꯪꯕꯗꯗꯤ ꯀꯔꯤ ꯀꯔꯤ ꯇꯧꯔꯝꯒꯅꯤ ꯁꯣꯏꯗꯅ ꯃꯑꯣꯡ ꯃꯔꯤꯜ ꯅꯥꯏꯗꯕ ꯊꯕꯛ ꯊꯧꯑꯣꯡ ꯀꯌꯥ ꯇꯧꯔꯝꯕ ꯌꯥꯏ ꯇꯥ ꯃꯥꯂꯪꯕꯕꯨ ꯃꯥꯒꯤ ꯈꯨꯠꯇꯒꯤ ꯀꯜꯍꯧꯗꯕ ꯌꯥꯗꯦ ꯂꯩꯅꯝꯕꯤ ꯑꯍꯤꯡ ꯃꯃꯩ ꯑꯣꯏꯔꯛꯄꯗꯨꯗ ꯇꯨꯝꯊꯧ ꯍꯥꯏꯕ ꯌꯥꯗ꯭ꯔꯦ ꯋꯥꯈꯜ ꯃꯌꯥꯝ ꯑꯃꯅ ꯇꯨꯔꯦꯜ ꯏꯆꯦꯜꯅ ꯐꯥꯡꯗꯨꯅ ꯆꯦꯟꯕꯒꯨꯝ ꯃꯥꯒꯤ ꯀꯣꯛ ꯃꯆꯥꯗꯨꯗ ꯆꯦꯟꯁꯤꯜꯂꯛꯏ ꯑꯋꯥꯕꯅꯤ ꯋꯥꯈꯜ ꯍꯥꯏꯕ ꯃꯥꯒꯤ ꯁꯛꯂꯣꯟꯁꯤꯁꯨ ꯇꯨꯝꯐꯝ ꯆꯥꯐꯝ ꯈꯪꯍꯟꯗꯦ ꯀꯣꯛ ꯃꯆꯥꯁꯤꯗ ꯂꯩꯖꯕ ꯋꯥꯈꯜ ꯃꯈꯩ ꯄꯨꯊꯣꯛꯇꯨꯅ ꯈꯜꯂꯤ ꯂꯩꯅꯝꯕꯤ ꯃꯥꯏꯕꯤ ꯑꯃꯅ ꯃꯥꯒꯤ ꯇꯧꯕ ꯉꯝꯕ ꯃꯌꯥꯏ ꯎꯠꯇꯨꯅ ꯁꯤꯡꯅꯔꯝꯕꯕꯨ ꯊꯃꯣꯏꯗ ꯍꯨ ꯐꯨꯝꯕꯤ ꯑꯃꯥꯏꯕꯤ ꯊꯝꯕꯥꯜꯅ ꯊꯣꯛꯍꯟꯕꯅꯤ ꯍꯥꯏꯗꯨꯅ ꯂꯩ ꯈꯪꯅꯤ ꯃꯥ ꯍꯌꯦꯡꯗꯤ ꯃꯁꯝꯗꯨ ꯈꯨꯗꯥꯡ ꯌꯦꯠꯂꯒꯅꯦ ꯍꯦ ꯍꯦ ꯍꯥꯏꯗꯠꯀꯦꯕ ꯈꯪꯂꯣꯏꯗ꯭ꯔꯗꯣ ꯑꯩꯒꯤ ꯈꯨꯠꯀ ꯐꯥꯖꯤꯜꯂꯗꯅ ꯃꯨꯛꯇꯅꯒ ꯇꯧꯖꯁꯥꯏ ꯑꯩꯉꯣꯟꯗ ꯃꯨꯛꯄ ꯉꯛꯆꯥꯎ ꯊꯦꯛꯄꯒꯤ ꯃꯍꯩꯗꯤ ꯃꯤꯌꯥꯝ ꯃꯥꯡꯗ ꯍꯌꯦꯡ ꯃꯔꯥꯜ ꯑꯃ ꯊꯣꯛ ꯂꯥꯎꯅ ꯄꯤꯁꯤꯜꯂꯒ ꯈꯣꯡꯒꯣꯏꯅꯒꯦ ꯅꯨꯡꯉꯥꯏꯅꯤ ꯍꯌꯦꯡꯗꯤ ꯇꯧꯒꯦ ꯀꯨꯝꯍꯩ ꯃꯊꯟꯇ ꯇꯥꯡꯂꯥ ꯌꯥꯠꯄꯗꯧꯅ ꯃꯊꯪ ꯃꯊꯪ ꯌꯥꯠꯄ ꯍꯧꯏ ꯁꯤꯟꯅꯕ ꯁꯔꯧ ꯂꯥꯡꯗꯨ ꯀꯩꯗꯧꯅꯤ ꯀꯝꯗꯧꯅꯤ ꯍꯦꯛ ꯑꯍꯥꯟꯕ ꯊꯥꯡꯕ ꯈꯣꯡꯊꯥꯡꯗꯨꯗ ꯃꯥꯏ ꯄꯥꯛꯄ ꯈꯟꯕ ꯌꯥꯕ ꯃꯈꯩ ꯈꯜꯂꯕ ꯃꯇꯨꯡ ꯇꯨꯝꯊꯅꯕ ꯊꯧꯔꯥꯡ ꯇꯧꯏ ꯍꯟꯗꯛꯃꯨꯛꯀꯤ ꯇꯨꯝꯊꯕꯒ ꯊꯣꯏꯅ ꯀꯔꯤꯁꯨ ꯇꯧꯔꯛꯇꯦ ꯏꯁꯤꯁꯤꯅ ꯇꯨꯝꯊꯈ꯭ꯔꯦ ꯑꯁꯨꯝꯅ ꯑꯍꯤꯡ ꯑꯗꯨ ꯍꯧꯈꯤ ꯃꯊꯪꯒꯤ ꯅꯨꯃꯤꯠꯅꯤ ꯅꯨꯡꯊꯤꯜꯒꯤ ꯃꯇꯝ ꯎꯃꯪ ꯂꯥꯏꯕꯨꯡꯗꯨ ꯏꯃꯥ ꯏꯕꯦꯝꯃꯒꯤ ꯍꯧꯖꯤꯛꯇꯤ ꯃꯤꯅ ꯊꯥꯡꯀꯣꯛ ꯊꯟꯈ꯭ꯔꯦ ꯏꯃꯥ ꯃꯥꯒꯤ ꯃꯆꯥ ꯃꯅꯥꯏ ꯑꯣꯏꯕꯁꯤꯡꯅ ꯆꯔꯩ ꯐꯤꯖꯦꯠ ꯂꯩꯇꯦꯡꯅ ꯃꯥꯒꯤ ꯂꯩꯖꯕ ꯆꯨꯁꯤꯟ ꯆꯥꯁꯤꯟꯅꯕ ꯁꯦꯠꯇꯨꯅ ꯂꯥꯏꯕꯨꯡꯗ ꯈꯣꯡꯗꯣꯏꯔꯛꯏ ꯗꯣꯂꯥꯏ ꯄꯨꯕ ꯄꯤꯕꯥꯁꯤꯡꯅ ꯏꯃꯥ ꯏꯕꯦꯝꯃꯒꯤ ꯗꯣꯂꯥꯏ ꯂꯦꯡꯗ ꯊꯣꯡ ꯑꯃꯥꯏꯕꯤꯅ ꯈꯨꯠꯇ ꯁꯔꯤꯛ ꯆꯨꯝꯖꯥꯎ ꯄꯥꯏꯗꯨꯅ ꯈꯤꯡꯂꯒ ꯃꯥꯡꯊꯥꯅ ꯄꯦꯅꯥ ꯄꯨꯡ ꯏꯁꯩ ꯃꯁꯤꯡ ꯁꯨꯅ ꯈꯨꯟꯒꯤ ꯃꯐꯝ ꯆꯥꯕ ꯑꯃꯗ ꯀꯣꯡꯕ ꯂꯝꯌꯦꯡꯕ ꯁꯕꯥ ꯂꯝ ꯊꯣꯛꯄ ꯈꯣꯡꯗꯣꯏꯔꯛꯏ ꯃꯇꯤꯛ ꯂꯩꯕ ꯃꯉꯥꯜ ꯆꯥꯎꯕꯤ ꯏꯃꯥꯅ ꯃꯆꯥ ꯃꯅꯥꯏ ꯑꯣꯏꯕꯁꯤꯡꯒ ꯗꯣꯂꯥꯏ ꯐꯩꯅ ꯇꯣꯡ ꯌꯥꯡꯗꯧ ꯂꯝꯕꯤꯗ ꯀꯥꯏꯗ ꯂꯣꯏꯔꯣꯏ ꯈꯣꯡꯗꯣꯏꯔꯛꯄ ꯄꯨꯡ ꯏꯁꯩꯒꯤ ꯅꯨꯡꯁꯤꯔꯕ ꯃꯈꯣꯜꯂꯛꯇ ꯐꯖꯕꯒꯤ ꯃꯄꯥꯟ ꯅꯥꯏꯔꯝꯗ꯭ꯔꯦ ꯇꯥꯏꯕꯪ ꯄꯥꯟꯗꯤ ꯆꯤꯡꯎ ꯃꯥꯒꯤ ꯀꯨꯝꯍꯩ ꯄꯨꯡꯅꯤ ꯎꯃꯪ ꯂꯥꯏꯅ ꯌꯥꯊꯣꯛꯀꯣꯟꯅꯤ ꯍꯧꯖꯤꯛꯇꯤ ꯃꯐꯝ ꯆꯥꯕ ꯃꯐꯝ ꯑꯃꯗ ꯗꯣꯂꯥꯏꯗꯨ ꯊꯝꯂꯒ ꯑꯃꯥꯏꯕꯤꯁꯤꯡꯅ ꯂꯝꯄꯥꯛꯇꯨꯗ ꯃꯆꯥ ꯃꯅꯥꯏ ꯑꯣꯏꯕꯁꯤꯡꯒ ꯖꯒꯣꯏ ꯁꯥꯊꯦꯛ ꯀꯣꯏꯅ ꯆꯠꯇꯨꯅ ꯇꯝꯕ ꯍꯧꯔꯦ ꯉꯁꯤꯒꯤ ꯊꯧꯔꯝꯁꯤꯗ ꯊꯦꯝꯕꯤ ꯊꯣꯏꯊꯣꯏ ꯂꯩꯅꯝꯕꯤꯅ ꯁꯦꯟꯄꯣꯠ ꯂꯥꯏꯄꯣꯠ ꯄꯨꯕ ꯌꯥꯎꯗꯦ ꯇꯟꯖꯥ ꯉꯥꯏꯗꯨꯅ ꯀꯔꯤꯒꯨꯝꯕ ꯊꯕꯛ ꯑꯃ ꯄꯥꯡꯗꯣꯏꯒꯤ ꯁꯦꯝ ꯁꯥꯕ ꯇꯟꯖꯥ ꯉꯥꯏꯕ ꯑꯣꯏꯅ ꯂꯥꯛꯄꯗꯧꯅ ꯇꯧꯏ ꯀꯔꯤꯒꯨꯝꯕ ꯁꯦꯟꯄꯣꯠ ꯂꯥꯏꯄꯣꯠ ꯄꯨꯔꯕꯗꯤ ꯃꯥꯒꯤ ꯅꯤꯡꯕ ꯂꯣꯏꯅ ꯀꯥꯏꯕ ꯇꯥꯔꯦ ꯍꯥꯏꯕꯒꯤ ꯃꯑꯣꯡꯅꯤ ꯊꯣꯏꯊꯣꯏ ꯇꯣꯝꯕꯤ ꯂꯩꯅꯝꯕꯤ ꯃꯈꯣꯏ ꯑꯍꯨꯝꯗꯨ ꯂꯝꯄꯥꯛ ꯃꯆꯤ ꯑꯃꯗ ꯂꯦꯞ ꯋꯥꯛ ꯈꯟꯅꯕ ꯍꯧꯔꯦ ꯀꯝꯗꯧꯁꯦꯕ ꯏꯇꯥ ꯑꯅꯤ ꯏꯇꯥ ꯂꯩꯅꯝꯕꯤ ꯉꯟꯃꯟꯗ꯭ꯔꯣ ꯇꯧꯗꯣꯏꯕ ꯊꯕꯛꯁꯤꯗ ꯊꯦꯡꯕ ꯉꯟꯕ ꯑꯃꯃꯨꯛ ꯂꯩꯔꯤꯕꯣ ꯍꯥꯏꯁꯦ ꯃꯇꯥꯡ ꯑꯃꯠꯇꯗꯤ ꯉꯥꯏꯈꯤꯁꯤ ꯉꯝꯃꯔꯣꯏ ꯉꯥꯏꯕꯒ ꯏꯊꯧ ꯄꯥꯡꯅꯤꯡꯕꯅ ꯑꯩꯗꯤ ꯌꯥꯗ꯭ꯔꯕꯅꯤ ꯇꯍꯥ ꯇꯧꯕ ꯊꯕꯛꯇꯤ ꯑꯐꯕ ꯑꯣꯏꯗꯕꯅꯤꯗ ꯌꯥꯔꯦ ꯅꯣꯏ ꯑꯅꯤ ꯑꯩꯒꯤ ꯊꯕꯛꯁꯤꯗ ꯃꯇꯦꯡ ꯄꯥꯡꯅꯤꯡꯗ꯭ꯔꯗꯤ ꯄꯥꯡꯅꯤꯡꯗ꯭ꯔꯦ ꯍꯥꯏꯔꯣ ꯈꯣꯏꯅꯧ ꯅꯪ ꯁꯤꯃ ꯁꯥꯎꯒꯟꯈ꯭ꯔꯦ ꯑꯗꯨ ꯌꯧꯅ ꯈꯜꯂꯕꯗꯤꯅꯦ ꯑꯩ ꯍꯦꯛꯇ ꯍꯧꯔꯒꯦ ꯈꯣꯏꯅꯧ ꯑꯅꯤ ꯁꯦꯝ ꯁꯥꯕꯤꯔꯝꯃꯣ ꯑꯃꯥꯏꯕꯤ ꯊꯝꯕꯥꯜꯁꯦ ꯑꯩ ꯀꯧꯊꯣꯔꯛꯀꯦ ꯑꯁꯤ ꯍꯥꯏꯔꯒ ꯇꯣꯝꯕꯤ ꯖꯒꯣꯏ ꯁꯥꯔꯤꯕ ꯂꯝꯄꯥꯛꯇꯨ ꯇꯝꯅ ꯆꯪꯁꯤꯟꯈꯤ ꯊꯝꯕꯥꯜ ꯃꯅꯥꯛꯇ ꯆꯪꯁꯤꯜꯂꯒ ꯈꯨꯠ ꯈꯠꯇꯨꯅ ꯀꯧꯊꯣꯛꯏ ꯇꯣꯝꯕꯤꯅ ꯌꯥꯝꯅ ꯄꯥꯈꯠꯄꯒꯤ ꯃꯑꯣꯡ ꯃꯥꯟꯕ ꯏꯅꯣꯠ ꯑꯃꯒ ꯂꯣꯏꯅꯅ ꯃꯥꯕꯨ ꯀꯧꯊꯣꯔꯛꯄꯗ ꯊꯝꯕꯥꯜꯁꯨ ꯀꯩꯗꯧꯔꯕꯅꯣ ꯍꯥꯏꯗꯨꯅ ꯊꯣꯔꯛꯄꯅꯤ ꯇꯣꯝꯕꯤ ꯑꯃꯗꯤ ꯊꯝꯕꯥꯜ ꯑꯋꯥꯏꯈꯨꯝ ꯇꯧꯅꯔꯛꯏ ꯏꯃꯥ ꯑꯃꯥꯏꯕꯤ ꯀꯔꯤꯒꯨꯝꯕ ꯑꯃꯠꯇ ꯀꯔꯤ ꯍꯥꯏꯅꯤꯡꯕꯒꯦ ꯑꯩꯈꯣꯏꯒ ꯂꯨꯅ ꯇꯤꯟꯅꯕꯤ ꯏꯃꯥꯟꯅꯕꯤ ꯑꯃ ꯂꯥꯏ ꯂꯝ ꯊꯣꯛꯄ ꯌꯥꯎꯕ ꯂꯥꯛꯂꯒ ꯂꯝꯄꯥꯛꯀꯤ ꯅꯣꯡꯄꯣꯛ ꯊꯪꯕ ꯁꯔꯨꯛ ꯑꯃꯗ ꯍꯧꯕꯅꯦ ꯍꯩꯕꯤ ꯃꯈꯣꯡꯗ ꯂꯥꯏ ꯑꯣꯛꯅꯗꯨꯅ ꯃꯔꯩꯗꯨ ꯈꯨꯗꯥꯡꯃꯨꯛ ꯁꯥꯡꯅ ꯇꯤꯡꯊꯣꯛꯇꯨꯅ ꯂꯩꯍꯧꯔꯦ ꯀꯗꯣꯝꯗꯅꯣ ꯍꯥꯏꯔꯤꯕꯁꯤꯕꯣ ꯑꯁꯣꯝꯒꯤ ꯅꯣꯡꯄꯣꯛ ꯊꯪꯕ ꯃꯆꯤꯁꯤꯗ ꯂꯥꯛꯑꯣ ꯅꯪ ꯃꯥꯡ ꯊꯥꯔꯣ ꯂꯥꯛꯑꯣ ꯂꯥꯏꯀꯠꯅꯕ ꯈꯣꯡꯗꯣꯏꯔꯁꯤ ꯄꯨꯛꯆꯦꯜ ꯇꯤꯡꯕꯤ ꯊꯝꯕꯥꯜꯗꯤ ꯑꯁꯦꯡꯕ ꯑꯣꯏꯔꯕꯣꯏꯅꯤꯡ ꯇꯣꯝꯕꯤꯒꯤ ꯇꯨꯡ ꯏꯟꯅꯗꯨꯅ ꯂꯥꯛꯏ ꯍꯥꯟꯅꯗꯒꯤ ꯍꯥꯏꯅꯗꯨꯅ ꯌꯥꯊꯣꯛꯇꯨꯅ ꯂꯩꯔꯕ ꯊꯧꯔꯝ ꯄꯔꯦꯡꯅꯤ ꯁꯤꯟꯅꯗꯨꯅ ꯄꯥꯡꯗꯗꯤ ꯄꯥꯡꯂꯒꯦ ꯃꯈꯣꯏꯒꯤ ꯌꯥꯔꯧ ꯂꯥꯡꯗ ꯊꯨꯔꯅꯤ ꯈꯟ ꯅꯨꯡꯉꯥꯏꯕ ꯐꯥꯎꯏ
ꯁꯣꯝꯗꯅ ꯊꯣꯏꯊꯣꯏ ꯑꯃꯗꯤ ꯂꯩꯅꯝꯕꯤꯗꯤ ꯃꯐꯝ ꯆꯥꯕ ꯃꯤ ꯎꯔꯣꯏꯗꯕ ꯃꯥꯅ ꯇꯧꯒꯦ ꯈꯟꯕ ꯊꯕꯛꯁꯤꯗ ꯄꯥꯡꯊꯣꯛꯍꯧꯗ ꯌꯥꯗꯦ ꯍꯥꯏꯕꯒꯤ ꯃꯇꯥꯒꯨꯝ ꯐꯨꯗꯣꯏꯒꯤ ꯂꯨꯝꯗꯨꯅ ꯂꯩ ꯊꯝꯕꯥꯜꯗꯤ ꯇꯨꯡ ꯏꯟꯅꯗꯨꯅ ꯑꯗꯨꯃꯛ ꯐꯅ ꯁꯥꯡꯅ ꯃꯈꯣꯡꯅ ꯂꯥꯛꯏ ꯄꯨꯛꯅꯤꯡꯗ ꯈꯣꯏꯔꯥꯡꯕ ꯊꯣꯏꯅ ꯆꯤꯡꯅꯕ ꯀꯩꯁꯨ ꯐꯥꯎꯗꯦ ꯂꯦꯞꯇꯨꯅ ꯁꯨꯝ ꯂꯥꯛꯄꯅ ꯑꯅꯤꯗꯨꯅ ꯂꯨꯝꯂꯒ ꯂꯩꯔꯤꯕ ꯃꯄꯥꯗꯨ ꯌꯧꯁꯤꯜꯂꯛꯏ ꯃꯄꯥꯗꯨ ꯌꯧꯔꯛꯄꯗ ꯃꯔꯨꯝ ꯃꯌꯥꯗꯒꯤ ꯑꯐꯥꯎꯕꯤꯗꯧꯅ ꯐꯜ ꯂꯥꯎꯅ ꯆꯣꯡꯊꯣꯔꯛꯂꯒ ꯃꯥꯏꯕꯤ ꯊꯝꯕꯥꯜꯕꯨ ꯃꯈꯣꯏ ꯑꯍꯨꯝꯗꯨꯅ ꯁꯕꯥꯟ ꯑꯣꯏ ꯃꯆꯤ ꯂꯦꯡꯕ ꯌꯥꯗꯦ ꯍꯥꯏꯕꯒꯤ ꯃꯇꯥꯒꯨꯝ ꯏꯀꯣꯏ ꯀꯣꯏꯁꯤꯟꯅ ꯂꯩꯈꯤ ꯊꯝꯕꯥꯜꯅ ꯀꯅꯥꯅꯣ ꯂꯥꯏ ꯑꯣꯛꯅꯩ ꯂꯥꯏꯌꯦꯡꯉꯣ ꯍꯥꯏꯁꯤꯅ ꯂꯩꯅꯝꯕꯤꯅ ꯂꯥꯏ ꯅꯠꯇꯦ ꯑꯣꯛꯅꯔꯤꯁꯦ ꯅꯪꯅꯤ ꯑꯅꯤꯗꯨ ꯑꯋꯥꯏ ꯑꯈꯨꯝ ꯇꯧꯅꯩ ꯑꯩꯗꯤ ꯂꯥꯏ ꯅꯠꯇꯤꯌꯦ ꯃꯆꯥ ꯃꯅꯥꯏꯅꯤ ꯑꯩꯅ ꯑꯗꯣꯝꯗ ꯀꯩꯗꯧꯈ꯭ꯔꯒꯦ ꯃꯇꯝ ꯄꯨꯝꯅꯃꯛꯇ ꯌꯦꯡꯁꯤꯟꯕꯤꯔꯤꯕꯁꯤꯕꯣ ꯅꯣꯛꯅꯤꯡꯗ꯭ꯔꯥ ꯌꯦꯡꯁꯤꯜꯂꯤꯁꯦ ꯑꯩꯅꯔꯣ ꯅꯪꯅꯔꯣ ꯉꯥꯡꯅꯤꯡꯕꯗꯣ ꯅꯅꯤꯡ ꯇꯝꯕꯤꯒꯅꯨ ꯑꯩꯉꯣꯟꯗ ꯏꯔꯥꯜꯂꯤꯁꯤꯡꯁꯨ ꯊꯥꯡꯖꯤꯟꯕꯤꯒꯅꯨ ꯆꯤꯟꯕꯥꯟꯗꯣ ꯀꯥꯡꯗ꯭ꯔꯤꯉꯩ ꯋꯥꯈꯜꯗꯣ ꯍꯥꯟꯅ ꯐꯖꯅ ꯈꯜꯂꯣ ꯑꯩꯅ ꯍꯥꯏꯗꯣꯏ ꯋꯥꯁꯦ ꯃꯤ ꯑꯃꯒꯤ ꯃꯐꯝꯗ ꯉꯥꯡꯕ ꯌꯥꯕ꯭ꯔꯥ ꯌꯥꯗꯕ꯭ꯔꯥ ꯍꯥꯏꯕꯗꯨ ꯇꯥꯛꯄꯤ ꯇꯝꯕꯤꯕ ꯂꯥꯛꯏꯔꯣ ꯅꯪꯒꯤꯁꯦ ꯑꯩꯉꯣꯟꯗ ꯏꯀꯥꯏ ꯈꯪꯗꯕꯤ ꯃꯥꯏꯕꯤ ꯊꯨꯠ ꯂꯥꯎꯕꯤ ꯑꯃ ꯑꯣꯏꯔꯒ ꯑꯍꯜ ꯁꯥꯔꯤꯔꯣ ꯅꯨꯄꯥ ꯎ ꯌꯥꯗꯕꯤ ꯏꯊꯛ ꯏꯔꯥꯡ ꯇꯧꯕꯤ ꯅꯪꯒꯨꯝꯕꯤꯅꯁꯨ ꯇꯥ ꯃꯥꯂꯪꯕꯕꯨ ꯐꯥꯅꯕ ꯊꯧꯔꯥꯡ ꯇꯧꯕꯒꯤꯅꯤꯅꯦ ꯑꯩꯅ ꯉꯥꯡꯂꯤꯁꯤꯡꯁꯦ ꯅꯃꯥꯏꯗꯣ ꯀꯥꯏꯗ ꯄꯥꯟꯒꯦ ꯂꯨꯈꯝꯗ ꯄꯥꯟꯕ꯭ꯔꯥ ꯍꯥꯏꯕ 이까이 강대비시디 마람 짜드나 앵원데 이랄 시비가노 떠우더바 타박다 한진 떠위 하이두나 하이비버수 레피로 이스 아이디 깨도보기 랩되바 어쩜 꼭톡꼭톡다나 ꯉꯥꯡꯂꯕꯅꯤ나 ꯇꯥꯍꯩ ꯉꯝꯂꯝꯃꯔꯣꯏꯅꯦ ꯍꯧꯖꯤꯛꯇꯤ 이베마 라이더부 마카이 팡라가 하라위 ताइबंबिना मखै फंगलगा सावी हाइबदो नंगोन थोअबोइरे माइबी ओइरदि यामना लेम लेयु तौदबा थबक्ता आइबु हंजिन इराल सिबिरबनिना फरे हौजिक्ति नंगी तामालंगबसे आइना तारेंग लेबि तौरगा फाबा तारे नंग कैदौगे हाइबनो सिंगनरिरो नंगी सेगोंदा ओ नंगी याम फाविना मिगी खुन लेकाइदा लाक्लगा इबुंग इपासिंगबु तारेंग लेबि तौरगा फाबगी नंगी नतिक्ति लेइरोय लेइनंबि लेरिङैदा नसमदु खुदांग येलगा फोइरो नंग हौजे खुपाक अचौबसिना नखजाइदुदा ओन थारदि नमिंग काउनिसे तोम्बिना कानदि इता नंगना अदु यामना वा ngangido ओइरोइदबदा चिन्दा ओइद्रे खुत्तो यावरो सिदा लाइसे फुनबा नखुत्तो पेना फोहौरो नंगना थंता फुबो ngamloi हाइरगना अइखोइसु याउसिलागे थोइथोइना हुनरदि लेतुंगवाति इता नंग करिगी तुमिना लेरिगे खुमलिबा मचिनसे थुगाइबदा फत्रो ता मालंगबबु तरिंग लेबि तौरगा फानि हाइसे कदाइ जटक्रे खोइनो इता लेनंबि नंगी थौनादो मसमसि खुदांग येलगा फोइरो नंगना हाना अइखोइसु याउसिलागे माइबि फुहैदि हाइबा लेते सावरिङैदा अनि चंगदुना मै पिसिलाई तरेंग लेबि पलकपदुदा मसादा सावरिंगबगा कैगा लेनंबिदि मसा पुंबा निक्तुना लेउरबनि खोइनो मता अनिना मागे माइकैदा लेपखिवा लेनंबि थंबाल फुरगी हाइदुना संसिलकपा थंबालदु सिथा मथंता हिंचाबिदौना अकीब मिनोक मोगलाई खेंग लाउना नोकपना चिंकों चिंग्यादा निल्ली तमथीब मिनोकने नोकपगी मखोलसि ताबदा लेनंबिदि माबु उसित थवैदबगी करेमनरिनि हाइदुना फुददि फुदरगे खन मखुत्तु तासिलगा मसमदु लामदुगी थंबाल नाक्ता चंगसिलकपा थंबालगी लुतुंग तावा समलांग संबुंदु चोइजाइनरगा तपना लेबाक लेमाइदा सांगदुरई मतौदु उबदा खोइनौ मता अहुमदि तिंगक येंदुना लै करीनो माइबी थंबालना तरुकलिबा मतौसी लेपखिबा मफम सिंगदुदगी मची लेंगदे मया लाउना कादुन लै लुतुंग समलांग सुकनु उचान मानवी समलांग मफै मतोंदु तांगजेलिनगी मतौ लौ समलांग मतोंदु फी कामी समलांगदुदि लम यौरे अमुबलिंदुगुम थेकना खोइना अमाइविदुगी मसादा कनानासु सोकप थेंगबा यादे हाइबगी मतागुम नुंसिकी ममांग था खी कामदुना लै तोम्बिना खोइनो इतासा मसिदी मौंग अमनी एबी थवाई नमदबो चेलहौबना फरोइद्र खोइनो थोइथोइना अखोइना चेनगदब मपादी मागी समलांग मफैसिना इथिंगबगुम पंथिंगबगुम लेरे तोम्बिना कमदौनि खोइनो अमाइबी मखोइदी लैवातिन वाहै मखोइगा मानरुबा मुक्नरुबदी मांगजबुगी सरुक्तो ओइ हाइबदो चुमलद्र खोइनो नत्रगा मी तानबा अखोइबु कनबियु हाइदुना लावबना फरोइद्र खोइनो तोम्बी मिपाइबना मसादु लोइरे लाइटिन थाजगंदवी लेनंबिदी मरोल मरी थोखिद्रे थंबालगी माइथोंदुदता येंगदुना लै येंगना थंबालदु मागी मित्ता उखिवा अहिंग मंगलाकनखिवा चक्प लंगमाय अमाइविगी सकलोन ओइना उरकले माद नते मखोय अनि सुनी मयक सेंगना उरे
ꯊꯝꯕꯥꯜꯅꯤ ꯈꯟꯗꯨꯅ ꯄꯨꯊꯣꯔꯛꯄꯅꯤ ꯊꯝꯕꯥꯜꯗꯤ ꯑꯣꯏꯔꯝꯗ꯭ꯔꯦ ꯃꯇꯤꯛ ꯃꯉꯥꯜ ꯆꯥꯎꯕꯤ ꯋꯥꯉꯨ ꯏꯕꯦꯝꯃ ꯈꯣꯡꯖꯣꯝ ꯇꯨꯔꯩ ꯉꯥꯟꯕꯤ ꯇꯝꯐꯥ ꯂꯥꯏꯔꯦꯝꯕꯤꯗꯤ ꯑꯃꯝꯕꯗ ꯊꯧꯗꯥꯕ ꯑꯉꯥꯟꯕꯗ ꯋꯥꯌꯦꯟꯕꯤ ꯀꯅꯥ ꯂꯩꯇꯕ ꯑꯗꯣꯟ ꯇꯝꯕꯁꯤꯡꯒꯤ ꯑꯆꯨꯝꯕ ꯆꯠꯄꯁꯤꯡꯒꯤ ꯃꯤꯆꯪꯅꯤ ꯋꯥꯉꯨ ꯈꯨꯟꯁꯤꯗ ꯏꯃꯥ ꯃꯥꯅ ꯍꯔꯥꯎꯔꯤꯉꯩ ꯍꯦ ꯇꯣꯡꯕ ꯂꯤꯆꯠ ꯑꯃꯗ ꯆꯠꯐꯗꯦ ꯑꯃꯥꯏꯕꯤꯕꯨ ꯍꯟꯊꯕ ꯊꯥꯛꯇ ꯌꯦꯡꯕ ꯃꯈꯣꯏ ꯑꯍꯨꯝꯁꯤ ꯋꯥꯔꯛꯀꯦ ꯈꯣꯌꯨꯝ ꯃꯥꯒꯤ ꯂꯥꯏꯄꯣꯠ ꯁꯦꯟꯄꯣꯠ ꯂꯩꯕꯥꯛꯇ ꯊꯥꯗꯕꯒꯤ ꯃꯍꯩ ꯂꯣꯛꯍꯜꯂꯒꯦ ꯍꯥꯏꯗꯨꯅ ꯏꯃꯥ ꯃꯥꯅ ꯊꯝꯕꯥꯜꯕꯨ ꯅꯥꯊꯩꯗꯨꯅ ꯊꯝꯂꯒ ꯂꯥꯏꯔꯦꯝꯕꯤ ꯏꯃꯥꯅ ꯂꯥꯏꯒꯤ ꯃꯁꯛ ꯑꯣꯏꯕꯤ ꯆꯛꯄ ꯂꯝꯂꯥꯡ ꯑꯃꯥꯏꯕꯤ ꯊꯝꯕꯥꯜꯒꯤ ꯁꯛꯂꯣꯟꯗ ꯂꯥꯡꯍꯟꯗꯨꯅ ꯃꯈꯣꯏ ꯑꯍꯨꯝꯒꯤ ꯃꯃꯤꯠꯇ ꯎꯍꯟꯈꯤꯕꯅꯤ ꯇꯣꯝꯕꯤꯅ ꯀꯧꯊꯣꯛꯄꯗꯨ ꯊꯝꯕꯥꯜ ꯅꯠꯇꯦ ꯈꯣꯌꯨꯝ ꯂꯥꯏꯒꯤ ꯂꯥꯡꯒꯣꯟ ꯑꯣꯏꯕꯤꯁꯤꯕꯨ ꯀꯧꯊꯣꯛꯂꯨꯕꯅꯤ ꯁꯣꯝꯗ ꯊꯝꯕꯥꯜꯗꯤ ꯂꯝꯄꯥꯛꯇ ꯃꯌꯥꯝꯒ ꯂꯣꯏꯅꯅ ꯍꯔꯥꯎ ꯃꯊꯣꯏꯀꯥ ꯖꯒꯣꯏ ꯁꯥꯔꯤ ꯂꯥꯏꯅ ꯆꯥꯟꯕꯤ ꯈꯣꯌꯨꯝ ꯄꯨꯛꯅꯤꯡꯅ ꯈꯣꯏꯗꯥꯖꯕꯤ ꯊꯝꯕꯥꯜꯗꯤ ꯆꯤꯡꯎ ꯃꯥꯅ ꯀꯟꯊꯣꯛꯇꯨꯅ ꯇꯨꯍꯥꯎꯅꯥꯃ ꯑꯃꯠꯇ ꯁꯣꯛꯍꯟꯗꯦ ꯉꯁꯥꯏꯗꯒꯤ ꯁꯥꯟꯅꯔꯤꯕꯁꯤꯡ ꯑꯁꯤ ꯂꯥꯏꯔꯦꯝꯕꯤ ꯏꯃꯥ ꯇꯝꯐꯥ ꯏꯕꯦꯝꯃꯒꯤ ꯃꯤꯇ꯭ꯔꯪꯅꯤ ꯏꯃꯥ ꯃꯥꯒꯤ ꯂꯥꯡꯗ ꯊꯨꯔꯕ ꯃꯈꯣꯏ ꯑꯍꯨꯝꯅꯤ ꯑꯃꯥꯏꯕꯤ ꯂꯥꯏꯑꯣꯏꯕꯤꯗꯨꯅ ꯂꯥꯎꯔꯛꯏ ꯑꯃꯥꯏꯕꯤꯕꯨ ꯅꯈꯣꯏꯒꯤ ꯃꯤꯠꯇ ꯀꯔꯤ ꯑꯣꯏꯅ ꯎꯏ ꯂꯩꯄꯨꯡ ꯀꯥꯕꯤ ꯌꯀꯥꯄꯨꯡ ꯊꯣꯟꯕꯤ ꯑꯣꯏꯅ ꯎꯕ꯭ꯔꯥ ꯑꯃꯥꯏꯕꯤ ꯃꯥꯒꯤ ꯂꯤꯆꯠꯄꯨ ꯁꯦꯔꯥꯟꯅꯕ ꯃꯤꯠꯌꯦꯡꯗ ꯋꯥꯍꯟꯊꯣꯛꯍꯟꯕ ꯅꯈꯣꯏꯗꯤ ꯉꯁꯤꯁꯤꯗ ꯇꯥꯛꯄꯤ ꯇꯝꯕꯤꯔꯝꯕ ꯇꯥꯔꯦ ꯂꯩꯅꯝꯕꯤꯅ ꯅꯪ ꯀꯅꯥꯅꯣ ꯍꯥꯏꯌꯣ ꯀꯔꯤꯒꯤꯅꯣ ꯅꯪꯅ ꯃꯤꯇ꯭ꯔꯪ ꯁꯥꯟꯅꯔꯤꯕ ꯂꯦꯝꯅ ꯇꯣꯛꯑꯣꯏ ꯅꯪꯁꯨ ꯅꯈꯣꯏ ꯃꯁꯦꯟ ꯄꯪꯀꯟꯗ ꯀꯟꯈꯠꯅꯕ ꯊꯕꯛꯇꯨ ꯑꯩꯉꯣꯟꯗꯗꯤ ꯇꯧꯔꯛꯀꯅꯨ ꯑꯃꯥꯏꯕꯤꯗꯨꯅ ꯅꯣꯛꯂꯗꯨꯅ ꯉꯁꯤ ꯀꯣꯔꯧ ꯅꯣꯡꯗꯒꯤ ꯍꯧꯔꯒ ꯆꯅꯨ ꯅꯤꯡꯉꯣ ꯅꯈꯣꯏ ꯑꯍꯨꯝꯃꯛ ꯉꯥꯎ ꯐꯩꯗꯨꯅ ꯆꯤꯡꯎ ꯂꯥꯏꯕꯨ ꯀꯥꯏꯗꯣꯡꯅ ꯅꯁꯥꯗ ꯊꯣꯛꯂꯒ ꯈꯪꯂꯁꯅꯨ ꯑꯃꯥꯏꯕꯤ ꯑꯃꯒꯤ ꯄꯨꯟꯁꯤ ꯃꯔꯦꯜ ꯆꯤꯡꯎ ꯃꯥꯒꯤ ꯆꯩꯕꯤ ꯆꯩꯊꯦꯡꯅꯤ ꯂꯩꯖꯍꯧꯔꯣ ꯏꯀꯥꯏ ꯈꯪꯗꯕꯤꯁꯥ ꯑꯁꯤ ꯍꯥꯏꯔꯝꯂꯒ ꯊꯝꯕꯥꯜꯒꯤ ꯁꯛꯂꯣꯟ ꯄꯨꯕ ꯉꯝꯕꯤ ꯆꯛꯄ ꯂꯝꯂꯥꯡ ꯑꯃꯥꯏꯕꯤꯗꯨ ꯃꯐꯝ ꯑꯗꯨꯗꯒꯤ ꯃꯥꯡꯈꯤ ꯑꯃꯥꯏꯕꯤ ꯃꯥꯅ ꯃꯥꯡꯈꯤꯕꯒ ꯃꯈꯣꯏ ꯑꯍꯨꯝꯗꯨ ꯇꯥꯏꯕꯪ ꯋꯥꯈꯜ ꯆꯦꯃꯥꯡ ꯃꯥꯡꯕ ꯍꯧꯔꯛꯂꯦ ꯃꯈꯣꯏ ꯑꯍꯨꯝꯗꯨ ꯃꯁꯝꯃꯅ ꯏꯐꯥ ꯐꯥ ꯆꯤꯡꯈꯣꯡꯗ ꯂꯩꯕ ꯂꯝꯍꯥꯡꯗꯨꯗ ꯃꯈꯣꯡ ꯁꯥꯡꯅ ꯇꯤꯡꯊꯣꯛꯂꯒ ꯐꯝꯂꯒ ꯂꯩ ꯇꯥꯏꯕꯪ ꯋꯥꯈꯜꯗꯒꯤ ꯂꯥꯞꯊꯣꯛꯄ ꯍꯧꯔꯦ ꯑꯉꯥꯎ ꯆꯨꯔꯣꯟꯂꯣꯟ ꯃꯃꯤꯠꯇ ꯃꯁꯦꯡ ꯃꯔꯥꯡ ꯑꯣꯏꯅ ꯎꯕ ꯍꯧꯔꯦ ꯂꯥꯏ ꯂꯝ ꯊꯣꯛꯄ ꯌꯥꯎꯕ ꯂꯥꯛꯄꯅꯤ ꯍꯥꯏꯕꯗꯤ ꯃꯈꯣꯏ ꯑꯍꯨꯝꯗꯤ ꯀꯥꯎꯔꯦ ꯇꯣꯝꯕꯤꯅ ꯂꯧꯔꯤ ꯆꯠꯄꯤ ꯐꯤꯉꯥꯡ ꯏꯟꯕꯤ ꯇꯥꯗꯒꯤ ꯃꯇꯨ ꯏꯇꯩꯃ ꯏꯪꯈꯣꯜꯅꯨ ꯁꯝꯕꯜꯅꯨ ꯅꯝꯕꯨꯜ ꯋꯥꯏꯁꯦꯅꯨ ꯋꯥꯔꯛ ꯍꯩꯖꯥꯡ ꯅꯝꯕꯣꯟꯕꯤ ꯍꯩꯖꯥꯡ ꯎꯊꯥꯕꯤ ꯁꯥꯕꯤꯅ ꯀꯔꯤ ꯍꯥꯏꯅꯣꯗ ꯁꯥꯅꯧ ꯍꯩꯔꯥꯡ ꯈꯣꯏ ꯊꯣꯏꯊꯣꯏꯅ ꯍꯜꯂꯔꯣꯏꯅꯦ ꯅꯨꯔꯥꯕꯤ ꯍꯜꯂꯔꯣꯏꯅꯦ ꯅꯨꯡꯁꯤꯠꯄꯨ ꯂꯥꯡꯗ ꯊꯨꯕ꯭ꯔꯥ ꯂꯤꯟꯕꯨ ꯁꯧꯅ ꯌꯨꯕ꯭ꯔꯥ ꯏꯁꯤꯡꯕꯨ ꯁꯥꯏꯗꯨꯅ ꯌꯣꯠꯄ꯭ꯔꯥ ꯇꯨꯃꯤꯠꯄꯨ ꯂꯝꯕꯨꯅ ꯊꯤꯟꯕ꯭ꯔꯥ ꯀꯧꯖꯦꯡꯕꯨ ꯇꯦꯟꯅ ꯄꯥꯟꯕ꯭ꯔꯥ ꯑꯣ ꯍꯜꯂꯔꯣꯏꯗ ꯃꯆꯤꯟꯗ ꯂꯥꯛꯄ ꯋꯥꯈꯜꯗ ꯈꯜꯂꯛꯄ ꯊꯣꯛꯂꯕ ꯂꯥꯏꯔꯣꯟ ꯇꯤꯟꯂꯣꯟ ꯉꯥꯛꯇꯅꯤ ꯉꯥꯡꯅꯤꯡꯕ ꯁꯛꯅꯤꯡꯕ ꯄꯉꯥꯡꯗ ꯉꯥꯡ ꯄꯪꯁꯛꯇ ꯁꯛ ꯍꯥꯏꯗꯨꯅꯤ ꯑꯍꯨꯝꯗꯨ ꯍꯧꯔꯦ ꯋꯥꯉꯨ ꯇꯝꯐꯥ ꯂꯥꯏꯔꯦꯝꯕꯤ ꯏꯃꯥ ꯃꯥꯒꯤ ꯆꯩꯕꯤ ꯆꯩꯊꯦꯡ ꯁꯣꯝꯗꯅ ꯀꯝꯗꯧꯔꯤ ꯂꯝꯄꯥꯛꯇꯨꯗ ꯊꯝꯕꯥꯜꯗꯤ ꯖꯒꯣꯏ ꯁꯥꯏ ꯂꯥꯏꯕꯧꯒꯤ ꯊꯧꯔꯝꯁꯨ ꯍꯧꯔꯦ ꯉꯁꯤꯗꯤ ꯊꯦꯝꯕꯤꯗꯨ ꯂꯥꯏꯕꯧ ꯌꯥꯎꯔꯝꯗꯦ ꯂꯥꯏꯒꯤ ꯗꯣꯂꯥꯏ ꯃꯅꯥꯛꯇ ꯐꯝꯂꯒ ꯂꯥꯏ ꯄꯥꯟꯅꯗꯨꯅ ꯂꯩ ꯇꯟꯖꯥꯁꯤꯗ ꯆꯤꯡꯂꯦꯝꯕꯒ ꯃꯥꯂꯪꯕꯒꯗꯨ ꯐꯝꯗꯨꯅ ꯂꯩꯕꯤ ꯊꯦꯝꯕꯤꯒꯤ ꯅꯥꯛꯇ ꯆꯪꯁꯤꯜꯂꯛꯏ ꯃꯥꯂꯪꯕꯅ ꯏꯃꯥ ꯃꯥꯏꯕꯤ ꯀꯔꯤꯒꯨꯝꯕ ꯑꯃꯠꯇ ꯍꯪꯖꯒꯦ ꯂꯧꯊꯨꯞ ꯂꯧꯀꯣꯏ ꯂꯩꯇꯕ ꯃꯥꯂꯪꯕꯒꯤ ꯃꯑꯣꯡꯗꯨꯗ ꯊꯦꯝꯕꯤꯅ ꯍꯥꯏꯅꯤꯡꯕꯗꯣ ꯑꯗꯨꯝꯅ ꯇꯤꯡꯂꯩꯅ ꯍꯥꯏꯌꯨ ꯀꯣꯏꯊꯣꯛꯇꯕꯤꯗ ꯑꯗꯨꯝ ꯍꯦꯛꯇ ꯍꯥꯏꯌꯨ ꯃꯥꯂꯪꯕꯅ ꯏꯃꯥ ꯃꯥꯏꯕꯤꯒꯤ ꯅꯇꯥ ꯃꯥꯏꯕꯤ ꯑꯃꯁꯦ ꯑꯩꯅ ꯈꯣꯏꯗꯥꯖꯔꯨꯔꯦ ꯑꯃꯠꯇꯗꯤ ꯍꯥꯏꯅꯕꯤꯌꯨ ꯃꯥꯂꯪꯕꯒꯤ ꯋꯥꯗ ꯅꯣꯛꯅꯤꯡꯕ ꯐꯥꯎꯏ ꯑꯗꯨꯕꯨ ꯃꯍꯥꯛ ꯅꯣꯛꯄꯗꯨ ꯈꯪꯖꯤꯜꯂꯤ ꯏꯀꯥꯏꯈꯤꯅꯤ ꯍꯥꯏꯗꯨꯅ ꯑꯅꯤꯗꯨ ꯑꯋꯥꯏ ꯑꯈꯨꯝ ꯇꯧꯅꯩ ꯑꯗꯨꯒꯤ ꯋꯥ ꯑꯣꯏꯔꯦ ꯅꯪꯒꯤ ꯅꯇꯦꯡꯕꯨ ꯀꯩꯅꯣ ꯊꯣꯛ ꯂꯥꯎꯅ ꯄꯥꯡꯊꯣꯛꯂꯒ ꯂꯣꯏꯔꯦ ꯉꯔꯥꯡꯗꯣ ꯍꯥꯏꯒꯦ ꯈꯟꯕꯅꯤ ꯃꯐꯝꯗꯕꯨ ꯑꯗꯨꯕꯨ ꯃꯍꯥꯛꯅ ꯀꯟꯊꯣꯛꯂꯝꯂꯦ ꯑꯩꯁꯨ ꯊꯧꯅꯥ ꯄꯨꯝꯕ ꯃꯥꯡꯈꯤ ꯇꯧꯐꯝ ꯈꯪꯗꯅ ꯇꯨꯃꯤꯟꯅ ꯂꯦꯞꯇꯨꯅ ꯂꯩꯍꯧꯏ ꯃꯥꯒꯤ ꯋꯥꯕꯨ ꯑꯁꯦ ꯑꯉꯥꯎꯕꯤ ꯃꯈꯜ ꯑꯃꯅꯤ ꯁꯤꯟꯐꯝꯅ ꯁꯤꯟꯐꯝ ꯊꯃꯣꯏꯅ ꯊꯃꯣꯏ ꯅꯨꯡꯁꯤꯕꯅ ꯅꯨꯡꯁꯤꯕ ꯑꯁꯦ ꯅꯨꯡꯁꯤꯕꯒ ꯈꯟꯗꯣꯛꯄ ꯑꯃꯠꯇ ꯍꯩꯇ꯭ꯔꯕꯅꯤ ꯈꯪꯗꯦ ꯏꯃꯥꯅ ꯈꯔ ꯃꯇꯦꯡ ꯄꯥꯡꯕꯤꯌꯨ ꯃꯇꯦꯡꯕꯨꯗꯤ ꯄꯥꯡꯒꯦ ꯍꯥꯏꯕꯨ ꯅꯪꯒꯤ ꯃꯤꯡꯀꯧꯁꯤꯅ ꯌꯥꯝꯅ ꯃꯁꯦꯟ ꯃꯔꯥꯡꯗꯧꯅ ꯇꯧꯏ ꯁꯤꯟꯐꯝꯗꯨꯕꯨ ꯏꯀꯥꯏ ꯈꯨꯝꯅꯕꯤꯌꯨ ꯏꯃꯥ ꯃꯥꯏꯕꯤ ꯀꯧꯒꯗꯕꯅꯤ ꯍꯥꯏꯗꯨꯅ ꯉꯔꯥꯡ ꯇꯥꯛꯄꯤꯈꯤꯕꯗꯨꯗ ꯀꯧꯖꯕꯅꯤ